ꯑꯍꯥꯟꯕꯃꯛꯇꯗ Time to Time Screen YouTube channel ꯑꯁꯤꯕꯨ ꯌꯦꯡꯕꯤꯔꯤꯕ ꯑꯃꯗꯤ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯊꯪ ꯃꯅꯥꯎ ꯅꯥꯏꯅ ꯆꯦꯅꯦꯜ ꯑꯁꯤꯅ ꯁꯟꯗꯣꯛꯆꯔꯤꯕ ꯃꯥꯂꯦꯝꯁꯤꯗ ꯊꯣꯛꯈꯤꯕ ꯑꯁꯦꯡꯕ ꯑꯀꯤ ꯇꯨꯡꯖꯨꯡꯂꯕ ꯊꯧꯗꯣꯛ ꯀꯌꯥꯗ ꯌꯨꯝꯐꯝ ꯑꯣꯏꯗꯨꯅ ꯋꯥꯔꯤꯗꯨꯕꯨ ꯃꯌꯥꯝꯗ ꯂꯤꯖꯕ ꯑꯁꯤꯗ ꯃꯌꯥꯝꯅ ꯂꯣꯏꯕ ꯐꯥꯎꯕꯗꯪ ꯇꯥꯕꯤꯅꯕ ꯑꯃꯗꯤ ꯆꯦꯅꯦꯜ ꯑꯁꯤꯕꯨ ꯁꯄꯣꯔꯠ ꯇꯧꯕꯤꯅꯕ ꯃꯌꯥꯝꯒꯤ ꯃꯐꯝꯗ ꯍꯥꯏꯖꯔꯤ꯫ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯃꯃꯥꯡ ꯏꯄꯤꯁꯣꯗꯀꯤ ꯋꯥꯔꯤꯒꯨꯝꯅ ꯉꯁꯤꯒꯤ ꯋꯥꯔꯤ ꯑꯁꯤꯁꯨ ꯇꯥꯕꯗ ꯃꯌꯥꯝꯅ ꯐꯤꯂꯝ ꯑꯃꯗ ꯇꯧꯕꯒꯨꯝ ꯈꯟꯒꯅꯤ ꯑꯃꯗꯤ ꯚꯥꯞꯅ ꯁꯥꯒꯠꯄꯗ ꯁꯪ ꯁꯪꯅ ꯎꯒꯅꯤ꯫ ꯃꯌꯥꯝ ꯍꯧꯖꯤꯛ ꯋꯥꯔꯤ ꯄꯨꯟꯅ ꯇꯥꯃꯤꯟꯅꯔꯁꯤ꯫ ꯉꯁꯤꯒꯤ ꯑꯣꯏꯅ ꯃꯌꯥꯝꯗ ꯊꯝꯖꯔꯤꯕ ꯋꯥꯔꯤ ꯑꯁꯤꯒꯤ ꯃꯃꯤꯡꯗꯤ ꯑꯔꯣꯟꯕ ꯁꯪꯁꯥꯔ ꯑꯃꯒꯤ ꯑꯉꯥꯡ꯫ ꯋꯥꯔꯤꯁꯤꯗ ꯑꯔꯣꯟꯕ ꯁꯪꯁꯥꯔ ꯍꯥꯏꯔꯤꯕꯁꯤ ꯃꯌꯥꯝꯅ ꯚꯥꯞ ꯇꯥꯗꯕ ꯌꯥꯎꯔꯒꯁꯨ, ꯃꯁꯤꯅ ꯍꯥꯏꯕꯗꯤ ꯑꯩꯈꯣꯏꯅ ꯂꯩꯅꯔꯤꯕ ꯁꯪꯁꯥꯔꯁꯤ ꯅꯠꯇꯕ ꯑꯇꯣꯞꯄ ꯁꯨꯄꯔꯅꯦꯆꯔꯦꯜ ꯑꯣꯏꯕ ꯂꯥꯏ ꯇꯤꯟꯒꯤ ꯁꯛꯇꯤ ꯂꯩꯕ ꯃꯐꯝꯕꯨꯅꯤ꯫ ꯋꯥꯔꯤꯁꯤꯗ ꯄꯨꯁꯤꯜꯂꯛꯂꯤꯕꯁꯤ ꯑꯗꯨꯒꯨꯝꯕ ꯁꯪꯁꯥꯔ ꯑꯃꯒꯤ ꯂꯥꯛꯄ ꯑꯉꯥꯡ ꯑꯃꯒꯤ ꯋꯥꯔꯤꯅꯤ꯫ ꯏꯪ ꯁꯣꯛ 1890, ꯗꯤꯁꯦꯝꯕꯔꯒꯤ ꯇꯥꯔꯤꯛ 4, ꯐꯤꯂꯦꯗꯦꯜꯐꯤꯌꯥ ꯁꯍꯔꯒꯤ ꯂꯝꯕꯤꯗꯨ ꯎꯟꯒꯤ ꯅꯣꯡꯂꯩ ꯅꯨꯡꯁꯤꯠ ꯑꯃꯗꯤ ꯎꯟꯅ ꯌꯥꯝꯅ ꯊꯥꯕ ꯃꯈꯩ ꯃꯊꯦꯛ ꯀꯣꯏꯅꯁꯨ ꯀꯨꯞꯂꯤ꯫ ꯗꯥꯛꯇꯔ ꯑꯦꯁ ꯋꯦꯜ ꯃꯤꯠꯆꯦꯜ ꯌꯥꯝꯅ ꯐꯥꯎꯔꯕ ꯑꯃꯗꯤ ꯍꯩꯊꯣꯏ ꯁꯤꯡꯊꯣꯏꯔꯕ ꯅ꯭ꯌꯨꯔꯣꯂꯣꯖꯤꯁꯇꯨ ꯃꯍꯥꯛꯀꯤ ꯄꯦꯁꯦꯟꯁꯤꯡ ꯂꯥꯌꯦꯡꯂꯨꯕꯒꯤ ꯃꯁꯥꯗꯨ ꯋꯥꯔꯦ꯫ ꯃꯌꯨꯝꯗ ꯍꯜꯂꯛꯄꯒꯤ ꯂꯝꯕꯤꯗꯨꯅ ꯑꯃꯨꯛꯀ ꯍꯦꯟꯅ ꯃꯁꯥꯗꯨ ꯋꯥꯔꯦ ꯑꯃꯗꯤ ꯆꯣꯛꯊꯔꯦ꯫ ꯃꯌꯨꯝ ꯌꯧꯔꯦ꯫ ꯃꯗꯨꯗꯒꯤꯗꯤ ꯃꯍꯥꯛ ꯇꯨꯝꯂꯒꯦ ꯍꯥꯏꯅ ꯐꯃꯨꯡꯗ ꯍꯤꯞꯂꯦ꯫ ꯃꯍꯥꯛ ꯐꯩꯖꯨꯞ ꯃꯅꯨꯡꯗ ꯂꯩꯕꯒꯤ ꯃꯁꯥꯗꯨ ꯈꯔ ꯁꯥꯕꯨꯡ ꯁꯥꯕꯨꯡ ꯍꯧꯔꯛꯄꯗ ꯉꯥꯏꯔꯤ, ꯗꯣꯔꯕꯦꯜꯗꯨꯅ ꯌꯥꯝꯅ ꯍꯧꯅ ꯈꯤꯡꯂꯛꯈꯤꯕꯗꯨ꯫ ꯃꯆꯤꯟꯗ ꯃꯨꯔꯨꯝ ꯃꯨꯔꯨꯝ ꯁꯣꯟꯗꯨꯅ ꯇꯞꯅ ꯇꯞꯅ ꯂꯤꯚꯤꯡ ꯔꯨꯝꯗꯨ ꯇꯝꯅ ꯊꯣꯔꯛꯇꯨꯅ ꯊꯣꯡꯗꯨ ꯍꯥꯡꯂꯔꯦ꯫ ꯃꯁꯥꯗꯨ ꯆꯣꯛꯊꯔꯕ, ꯑꯋꯥꯕ ꯃꯥꯟꯕ ꯑꯉꯥꯡ ꯅꯨꯄꯤ ꯃꯆꯥꯗꯨ ꯎꯟꯒꯤ ꯅꯣꯡꯂꯩ ꯅꯨꯡꯁꯤꯠ ꯃꯔꯛꯇꯨꯗ ꯂꯦꯞꯇꯨꯅ ꯂꯩꯔꯝꯃꯤ꯫ ꯑꯉꯥꯡꯗꯨ ꯃꯌꯥꯡ ꯌꯥꯝꯅ ꯀꯪꯂꯦ, ꯑꯍꯣꯡꯕ ꯐꯤꯔꯣꯜ ꯁꯦꯠ ꯆꯥꯏ ꯑꯃꯗꯤ ꯁꯦꯒꯥꯏꯔꯕ ꯂꯦꯡꯖꯨꯝ ꯐꯤꯗꯨꯒꯤ ꯃꯔꯨꯝꯗ ꯂꯦꯡꯖꯨꯝꯗꯣ ꯏꯪꯕꯅ ꯊꯛ ꯊꯛ ꯅꯤꯛꯂꯤ꯫ "ꯑꯩꯒꯤ ꯏꯃꯥꯗꯣ ꯌꯥꯝ ꯀꯟꯅ ꯅꯥꯍꯧꯔꯦ꯫" ꯅꯨꯄꯤ ꯃꯆꯥꯗꯨꯅ ꯋꯥꯍꯩꯗꯨ ꯏꯪꯕꯒꯤ ꯃꯆꯤꯟꯗꯨ ꯊꯛ ꯊꯛ ꯅꯤꯛꯅ ꯅꯣꯟꯖꯅ ꯍꯥꯏꯔꯝꯃꯤ꯫ "ꯅꯍꯥꯛ ꯑꯃꯨꯛꯇ ꯂꯥꯛꯄꯤꯗꯨꯅ ꯏꯃꯥꯕꯨ ꯂꯥꯌꯦꯡꯕꯤꯒꯗ꯭ꯔꯥ?" "ꯑꯩꯗꯤ ꯉꯁꯥꯏꯅ ꯐꯃꯨꯡꯗ ꯆꯪꯂꯦꯅꯦ, ꯏꯆꯥꯅꯨꯄꯤ," ꯗꯥꯛꯇꯔ ꯃꯤꯆꯦꯜꯅ ꯈꯨꯝꯂꯛꯏ꯫ "ꯑꯇꯣꯞꯄ ꯅꯥꯏꯠ ꯗ꯭ꯌꯨꯇꯤ ꯇꯥꯕ ꯗꯣꯛꯇꯔ ꯃꯌꯥꯝ ꯂꯩꯕꯅꯤ, ꯃꯈꯣꯏꯗ ꯑꯣꯏꯅ ꯍꯥꯏꯔꯨꯔꯣꯗꯅ꯫" ꯅꯨꯄꯤ ꯃꯆꯥꯗꯨꯒꯤ ꯀꯨꯆꯨ ꯇꯥꯏꯐꯦꯠ ꯇꯥꯔꯕ ꯑꯃꯗꯤ ꯑꯋꯥꯕ ꯃꯥꯏꯊꯣꯡꯗꯨ ꯗꯥꯛꯇꯔ ꯃꯤꯆꯦꯜꯗ ꯌꯦꯡꯈꯠꯂꯛꯏ, ꯑꯗꯨꯒ ꯍꯥꯏꯔꯝꯃꯤ, "ꯁꯥꯔ, ꯅꯍꯥꯛ ꯈꯛꯇꯅꯤ ꯏꯃꯥꯕꯨ ꯐꯖꯅ ꯂꯥꯌꯦꯡꯕ ꯉꯝꯒꯗꯕꯗꯤ꯫" ꯑꯉꯥꯡꯗꯨꯒꯤ ꯃꯑꯣꯡꯗꯨ ꯀꯔꯤꯒꯨꯝꯕ ꯌꯥꯝꯅ ꯅꯨꯡꯉꯥꯏꯇꯕ ꯈꯔꯗꯤ ꯂꯩꯔꯦ꯫ ꯑꯗꯨꯗꯒꯤ ꯗꯥꯛꯇꯔ ꯃꯤꯆꯦꯜꯗꯨ ꯃꯍꯥꯛꯀ ꯆꯠꯃꯤꯟꯅꯕꯗꯨ ꯌꯥꯔꯦ꯫ ꯃꯍꯥꯛ ꯌꯥꯝ ꯊꯨꯅ ꯗ꯭ꯔꯦꯁ ꯁꯦꯠꯆꯤꯜꯂꯦ, ꯑꯊꯥꯕ ꯑꯣꯚꯔꯀꯣꯠꯇꯨ ꯂꯤꯠꯁꯜꯂꯦ, ꯑꯗꯨꯒ ꯋꯥꯔꯕ ꯑꯉꯥꯡꯗꯨꯒꯤ ꯃꯇꯨꯡ ꯏꯟꯗꯨꯅ ꯎꯟꯅ ꯍꯩꯊꯔꯕ ꯂꯝꯕꯤꯗꯨꯗ ꯂꯥꯛꯂꯦ꯫ ꯅꯨꯄꯤ ꯃꯆꯥꯗꯨ ꯑꯉꯛꯄꯅꯤ, ꯋꯥꯒ ꯀꯔꯤꯃꯠꯇ ꯉꯥꯡꯗꯅ ꯇꯨꯃꯤꯟꯅ ꯃꯜꯂꯕ ꯁꯦꯒꯥꯏꯔꯕ ꯁꯔꯨꯛ ꯑꯅꯤ ꯊꯣꯛꯅ ꯈꯥꯏꯗꯣꯛꯂꯤꯕ ꯌꯨꯝ ꯑꯃ ꯇꯥꯟꯅ ꯂꯥꯛꯂꯦ꯫ ꯗꯣꯛꯇꯔꯗꯨ ꯀꯥ ꯑꯃꯒꯤ ꯆꯪꯐꯝ ꯁ꯭ꯇꯦꯌꯔꯗ ꯂꯝꯖꯤꯡꯂꯦ꯫ "ꯏꯃꯥꯗꯨ ꯀꯥ ꯑꯁꯤꯒꯤ ꯃꯅꯨꯡꯗ ꯂꯩꯕꯅꯤ ꯑꯃꯗꯤ ꯅꯍꯥꯛꯄꯨ ꯌꯥꯝꯅ ꯗꯔꯀꯥꯔ ꯂꯩꯍꯧꯔꯕꯅꯤ꯫" ꯅꯨꯄꯤ ꯃꯆꯥꯗꯨꯅ ꯃꯝꯂꯤ ꯃꯝꯂꯤ ꯇꯧꯕ ꯒꯂꯤꯗꯨꯒꯤ ꯃꯄꯥꯗ ꯂꯩꯕ ꯀꯥ ꯑꯗꯨꯗ ꯈꯨꯗꯣꯝꯕꯤ ꯊꯨꯟꯗꯨꯅ ꯇꯥꯛꯂꯝꯃꯤ꯫ ꯗꯥꯛꯇꯔ ꯃꯤꯆꯦꯜ ꯆꯪꯗꯨꯅ ꯌꯦꯡꯕꯗ ꯏꯪꯂꯕ ꯃꯝꯂꯕ ꯀꯥꯗꯨꯗ ꯅꯨꯄꯤ ꯑꯃ ꯍꯤꯞꯇꯨꯅ ꯂꯩꯔꯝꯕꯗꯨ ꯊꯦꯡꯅꯔꯦ꯫ ꯃꯃꯥꯗꯨ ꯑꯇꯩ ꯀꯅꯥꯁꯨ ꯅꯠꯂꯝꯗ꯭ꯔꯦ꯫ ꯆꯍꯤ ꯈꯔꯒ ꯊꯥ ꯈꯔꯒꯤ ꯃꯃꯥꯡꯗ ꯗꯣꯛꯇꯔꯗꯨꯒꯤ ꯌꯨꯝꯗ ꯊꯕꯛ ꯁꯨꯔꯝꯕꯤ ꯅꯨꯄꯤꯗꯨ ꯑꯣꯏꯔꯝꯈꯤ꯫ ꯃꯍꯥꯛ ꯅꯤꯃꯣꯅꯤꯌꯥꯅ ꯅꯥꯕ ꯑꯣꯏꯔꯝꯈꯤ꯫ ꯗꯥꯛꯇꯔ ꯃꯤꯆꯦꯜꯅ ꯄꯨꯡꯈꯥꯏꯃꯨꯛ ꯍꯦꯟꯅ ꯃꯍꯥꯛꯀꯤ ꯄꯦꯁꯦꯟꯗꯨꯕꯨ ꯗꯔꯀꯥꯔ ꯑꯣꯏꯕꯁꯤꯡ ꯌꯦꯡꯁꯤꯟꯗꯨꯅ ꯂꯩꯔꯝꯃꯤ꯫ ꯇ꯭ꯔꯤꯠꯃꯦꯟꯗꯨ ꯂꯣꯏꯔꯕꯗ ꯗꯥꯛꯇꯔꯗꯨꯅ ꯃꯍꯥꯛꯀꯤ ꯃꯦꯗꯤꯀꯦꯜ ꯕꯣꯛꯁꯇꯨ ꯃꯈꯣꯟ ꯊꯣꯛꯅ ꯂꯣꯛ ꯇꯧꯁꯤꯟꯈ꯭ꯔꯦ꯫ "ꯅꯍꯥꯛ ꯌꯥꯝꯅ ꯅꯔꯥꯏꯕꯛ ꯐꯔꯤꯕꯤ ꯅꯨꯄꯤꯅꯤ," ꯗꯥꯛꯇꯔꯗꯨꯅ ꯅꯨꯄꯤꯗꯨꯗ ꯍꯥꯏꯔꯝꯃꯤ꯫ "ꯅꯍꯥꯛ ꯍꯌꯦꯡ ꯑꯌꯨꯛ ꯌꯧꯔꯕꯗꯤ ꯁꯣꯏꯗꯅ ꯁꯤꯔꯝꯒꯅꯤ꯫ ꯀꯔꯤꯒꯨꯝꯕ ꯅꯆꯥꯅꯨꯄꯤꯗꯨꯅꯅꯦ ꯅꯝꯗꯅ ꯑꯩꯕꯨ ꯃꯐꯝꯁꯤꯗ ꯂꯥꯛꯅꯕ ꯀꯧꯔꯛꯑꯝꯗ꯭ꯔꯕꯗꯤ꯫" ꯃꯗꯨꯗꯒꯤꯗꯤ ꯅꯨꯄꯤꯗꯣ ꯃꯥꯏꯊꯣꯡꯗꯨ ꯑꯉꯥꯎꯕ ꯂꯥꯡꯇꯛꯅꯕꯒꯨꯝ ꯇꯧꯔꯛꯇꯨꯅ ꯍꯥꯏꯔꯛꯂꯝꯃꯤ, "ꯗꯣꯛꯇꯔ, ꯅꯍꯥꯛ ꯈꯪꯗꯕ ꯑꯃ ꯂꯩꯔꯦ꯫ ꯏꯆꯥꯅꯨꯄꯤꯗꯤ ꯆꯍꯤ 1 ꯍꯦꯟꯅ ꯃꯃꯥꯡꯗ ꯂꯩꯈꯤꯗ꯭ꯔꯦꯅꯦ꯫" "ꯑꯣꯏꯊꯣꯛꯇꯕꯅꯤꯗ꯫ ꯑꯗꯨꯗꯤ ꯅꯍꯥꯛꯀꯤ ꯐꯃꯨꯡ ꯃꯅꯥꯛ ꯇꯝꯅ ꯂꯝꯖꯤꯡꯂꯛꯂꯤꯕꯤ ꯅꯨꯄꯤ ꯃꯆꯥꯗꯨꯅ ꯀꯅꯥ ꯑꯣꯏꯔꯤꯒꯕ?" ꯗꯥꯛꯇꯔ ꯃꯤꯆꯦꯜꯗꯨ ꯋꯥꯈꯜ ꯇꯥꯔꯝꯗꯦ꯫ ꯃꯍꯥꯛꯅ ꯅꯨꯄꯤ ꯃꯆꯥꯗꯨꯒꯤ ꯁꯑꯣꯡ ꯁꯥꯗꯥ, ꯁꯦꯠ ꯆꯥꯔꯤꯕ ꯗ꯭ꯔꯦꯁꯁꯤꯡꯗꯨꯒꯤ ꯃꯔꯝꯗ ꯍꯥꯏꯔꯝꯃꯤ꯫ "ꯗꯣꯛꯇꯔ, ꯅꯍꯥꯛꯅ ꯍꯥꯏꯔꯤꯕ ꯗ꯭ꯔꯦꯁꯁꯤꯡꯗꯣ ꯃꯁꯤꯒꯤ ꯎꯄꯨ ꯃꯆꯥꯁꯤꯗ ꯌꯥꯎꯔꯤꯕꯅꯤ," ꯑꯅꯥꯕ ꯐꯔꯛꯂꯤꯕꯤ ꯅꯨꯄꯤꯗꯨꯅ ꯍꯥꯏꯔꯝꯃꯤ꯫ ꯃꯍꯥꯛ ꯃꯁꯥꯗꯨ ꯈꯤꯇꯪ ꯍꯧꯒꯠꯇꯨꯅ ꯈꯨꯗꯣꯝꯕꯤꯅ ꯎꯄꯨꯗꯨꯗ ꯊꯤꯜꯂꯝꯃꯤ꯫ ꯗꯥꯛꯇꯔ ꯃꯤꯆꯦꯟꯅ ꯌꯥꯝ ꯊꯨꯅ ꯎꯄꯨꯗꯨ ꯍꯥꯡꯗꯣꯛꯇꯨꯅ ꯌꯦꯡꯂꯝꯃꯤ꯫ ꯃꯗꯨꯗ ꯉꯁꯥꯏꯒꯤ ꯅꯨꯄꯤ ꯃꯆꯥꯗꯨꯅ ꯁꯦꯠ ꯆꯥꯔꯝꯕ ꯑꯍꯣꯡꯕ ꯁꯦꯒꯥꯏꯔꯕ ꯐꯤꯔꯣꯜꯁꯤꯡꯗꯣ ꯂꯣꯏꯅ ꯌꯥꯎꯔꯝꯃꯤ꯫ ꯆꯞ ꯃꯥꯟꯅꯕ ꯂꯦꯡꯖꯨꯝ ꯐꯤꯗꯨꯁꯨ ꯀꯣꯆꯤ ꯑꯃꯗ ꯌꯥꯟꯗꯨꯅ ꯂꯩꯔꯝꯃꯤ꯫ ꯌꯥꯝꯅ ꯉꯛꯂꯤꯕꯗꯤ ꯐꯤꯔꯣꯜꯁꯤꯡꯗꯣ ꯄꯥꯏꯕꯗ ꯍꯧꯖꯤꯛꯇ ꯂꯤꯠꯂꯨꯕꯒꯤ ꯃꯑꯣꯡꯗ ꯂꯨꯝꯕꯨ ꯂꯨꯝꯕꯨ ꯁꯥꯔꯝꯃꯤ꯫ ꯑꯗꯨꯒ ꯃꯁꯤ ꯑꯍꯤꯡꯗꯨꯗ ꯎꯟꯒꯤ ꯏꯪꯂꯕ ꯅꯣꯡꯂꯩ ꯅꯨꯡꯁꯤꯠ ꯃꯔꯛꯇꯨꯗ ꯂꯩꯔꯨꯕ ꯍꯥꯏꯕꯁꯤ ꯑꯣꯏꯊꯣꯛꯅꯤꯡꯉꯥꯏꯁꯨ ꯑꯣꯏꯗꯦ꯫ ꯃꯈꯣꯏꯁꯤꯡꯗꯣ ꯏꯆꯥꯅꯨꯄꯤꯅ ꯌꯥꯝ ꯄꯥꯝꯖꯕ ꯐꯤꯔꯣꯜꯁꯤꯡꯅꯤ꯫ ꯑꯩꯈꯣꯏꯅ ꯃꯍꯥꯛꯄꯨ ꯐꯨꯝꯅꯕꯒꯤꯗꯤ ꯐꯖꯔꯕ ꯑꯉꯧꯕ ꯗ꯭ꯔꯦꯁ ꯑꯃ ꯂꯩꯈꯤ", ꯅꯨꯄꯤꯗꯨꯅ ꯍꯥꯏꯔꯛꯏ꯫ ꯑꯁꯨꯝꯅ ꯗꯥꯛꯇꯔꯗꯣ ꯀꯔꯤꯅꯣ, ꯀꯃꯥꯏꯅ ꯇꯧꯔꯤꯕꯅꯣ ꯈꯪꯗꯅ ꯍꯜꯂꯛꯈꯤ꯫ ꯃꯇꯝ ꯀꯌꯥ ꯍꯧꯈ꯭ꯔꯦ꯫ ꯗꯥꯛꯇꯔ ꯃꯤꯆꯦꯟꯅ ꯃꯉꯣꯟꯗ ꯊꯣꯛꯂꯤꯕ ꯋꯥꯔꯤꯁꯤ ꯆꯍꯤ ꯀꯌꯥ ꯃꯌꯥꯝꯗ ꯂꯤꯈꯤ꯫ ꯃꯍꯥꯛꯅ American Association of Physician, American Neurological Associationꯗ ꯄ꯭ꯔꯁꯤꯗꯦꯟꯠꯒꯤ ꯐꯝ ꯄꯥꯏꯔꯕꯗ ꯑꯃꯗꯤ ꯇꯣꯉꯥꯟ ꯇꯣꯉꯥꯟꯕ ꯌꯨꯅꯤꯚꯔꯁꯤꯇꯤ ꯀꯌꯥꯗꯒꯤ ꯗꯤꯒ꯭ꯔꯤ ꯃꯌꯥꯝ ꯐꯪꯂꯕꯗ ꯃꯍꯥꯛꯄꯨ ꯀꯅꯥꯒꯨꯝꯕ ꯈꯔꯅꯗꯤ ꯀ꯭ꯔꯦꯛꯄꯣꯠ, ꯍꯥꯏꯕꯗꯤ ꯃꯌꯥꯝꯒ ꯃꯥꯟꯅꯗꯕ ꯀꯣꯛ ꯄꯥꯜꯂꯤ ꯍꯥꯏꯅꯁꯨ ꯀꯧꯅꯔꯝꯃꯤ꯫ ꯃꯍꯥꯛ ꯑꯉꯛꯄ ꯑꯔꯣꯟꯕ ꯁꯪꯁꯥꯔꯗꯒꯤ ꯂꯥꯛꯄ ꯑꯉꯥꯡꯗꯨꯒ ꯊꯦꯡꯅꯔꯨꯕꯗꯒꯤ ꯃꯉꯣꯟꯗ ꯌꯥꯝꯅ ꯉꯛꯄ, ꯃꯌꯥꯝꯒ ꯃꯥꯟꯅꯗꯕ ꯊꯣꯏꯗꯣꯛ ꯍꯦꯟꯗꯣꯛꯅ ꯑꯍꯦꯟꯕ ꯋꯥꯈꯜꯗꯣ ꯑꯗꯨꯝ ꯂꯩꯈꯤ꯫ I can see you from behind. You can hear me. ꯃꯁꯤꯅꯤ ꯉꯁꯤꯒꯤ ꯑꯣꯏꯅ ꯃꯌꯥꯝꯗ ꯇꯥꯍꯟꯖꯔꯤꯕ ꯋꯥꯔꯤꯁꯤ꯫ ꯃꯌꯥꯝꯅ ꯋꯥꯔꯤ ꯑꯁꯤꯕꯨ ꯂꯥꯏꯛ, ꯁꯤꯌꯔ ꯑꯃꯗꯤ ꯀꯃꯦꯟꯠ ꯇꯧꯕꯤꯔꯝꯃꯨ, ꯑꯃꯗꯤ ꯍꯥꯟꯅ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯑꯃꯗꯤ ꯃꯊꯪ ꯚꯤꯗꯤꯑꯣ ꯑꯞꯂꯣꯗ ꯇꯧꯔꯛꯄꯗ ꯃꯌꯥꯝꯅ ꯈꯪꯅꯕ ꯕꯦꯜ ꯑꯥꯏꯀꯣꯟꯗꯁꯨ ꯅꯝꯕꯤꯔꯝꯃꯨ꯫ ꯃꯊꯪꯗ ꯑꯅꯧꯕ ꯋꯥꯔꯤ ꯑꯃ ꯄꯨꯗꯨꯅ ꯂꯥꯛꯆꯒꯦ꯫ ꯃꯗꯨ ꯐꯥꯎꯕꯗꯪꯗꯤ ꯃꯌꯥꯝꯅ ꯉꯥꯏꯕꯤꯔꯝꯃꯨ꯫ ꯉꯁꯤꯒꯤ ꯑꯣꯏꯅꯗꯤ ꯃꯌꯥꯝ ꯀꯥꯏꯅꯔꯁꯤ꯫